ꯍꯥꯎꯋꯦ꯫ ꯌꯦꯔꯨꯝ ꯊꯣꯡꯕ꯫ ꯌꯦꯔꯨꯝ ꯊꯣꯡꯕꯁꯨ ꯌꯥꯎꯔꯤ꯫ ꯌꯦꯔꯨꯝ ꯊꯣꯡꯕ ꯌꯥꯎꯔꯦ, ꯉꯥꯔꯤ ꯊꯣꯡꯕ ꯌꯥꯎꯔꯦ, ꯍꯋꯥꯏ ꯊꯣꯡꯕ ꯌꯥꯎꯔꯦ꯫ ꯍꯋꯥꯏꯗꯣ ꯃꯈꯜ ꯑꯅꯤ ꯌꯥꯎꯔꯦ, ꯃꯁꯣꯔꯤ ꯊꯣꯡꯕ ꯑꯃ, ꯑꯗꯩ ꯃꯣꯇꯣꯔ ꯊꯣꯡꯕ ꯑꯃ꯫ ꯂꯣꯇꯥ ꯏꯔꯣꯝꯕ ꯑꯃꯁꯨ꯫ ꯂꯣꯇꯥ ꯏꯔꯣꯝꯕ ꯌꯥꯎꯔꯦ꯫ ꯑꯉꯧꯕ ꯑꯃ꯫ ꯁꯤꯁꯨ ꯉꯥꯔꯤꯁꯨ ꯂꯩꯔꯦ꯫ ꯌꯣꯡꯆꯥꯛꯇꯤ? ꯑꯉꯧꯕ ꯌꯥꯎꯔꯤ꯫ ꯉꯁꯤ ꯌꯣꯡꯆꯥꯛ ꯌꯥꯎꯗ꯭ꯔꯦ, ꯃꯣꯔꯣꯛ ꯑꯇꯦꯛꯄ ꯌꯥꯎꯔꯦ꯫ ꯌꯣꯡꯆꯥꯛ ꯌꯥꯎꯏ, ꯌꯥꯎꯏ, ꯌꯣꯡꯆꯥꯛ ꯉꯥꯔꯤꯗ ꯌꯥꯎꯔꯦ꯫ ꯌꯥꯎꯏ, ꯎꯏ꯫ ꯇꯣꯅꯤꯡꯈꯣꯛꯇꯣ ꯀꯅꯥꯒꯨꯝꯕ ꯑꯝꯇꯪ꯫ ꯌꯣꯡꯆꯥꯛ ꯌꯥꯎꯔꯤꯁꯦ꯫ ꯑꯁꯤ ꯇꯣꯅꯤꯡꯈꯣꯛ꯫ ꯇꯣꯅꯤꯡꯈꯣꯛꯁꯤꯅꯦ ꯑꯩꯅ ꯑꯃꯨꯛ ꯇꯣꯅꯤꯡꯈꯣꯛꯁꯦ ꯈ꯭ꯋꯥꯏꯗꯩ ꯍꯥꯎꯔꯤꯁꯦ ꯌꯣꯡꯆꯥꯛꯇ꯫ ꯏꯁ꯫ ꯇꯣꯅꯤꯡꯈꯣꯛꯇꯣ꯫ ꯇꯣꯅꯤꯡꯈꯣꯛꯅ ꯂꯥꯛꯑꯕꯅꯤꯅꯅꯦꯕ꯫ ꯅꯨꯡꯉꯥꯏꯕꯅ ꯂꯣꯏꯔꯦ꯫ ꯅꯨꯡꯉꯥꯏꯕ꯫ ꯆꯥꯕ ꯐꯪꯉꯦ꯫ ꯁꯤ ꯃꯥꯃꯣ ꯂꯩꯔꯦ꯫ ꯊꯝꯗꯕꯗꯣ꯫ ꯃꯥꯃꯣ ꯃꯁꯛꯇꯣ ꯑꯝꯇꯪ꯫ ꯂꯥꯏꯛ ꯃꯌꯥꯝ ꯂꯥꯛꯅꯕꯅꯤꯀꯣ꯫ ꯃꯥꯃꯣꯒꯤ ꯃꯁꯛꯁꯤꯒ ꯑꯝꯇꯪ ꯂꯥꯏꯛ ꯃꯌꯥꯝ꯫ ꯑꯩꯒ ꯀꯩꯅꯣꯒ, ꯇꯣꯅꯤꯡꯈꯣꯛꯒ ꯇꯣꯅꯤꯡꯈꯣꯛꯒ ꯃꯥꯃꯣꯒ ꯁꯤꯗ ꯂꯩꯔꯦ꯫ ꯌꯣꯡꯆꯥꯛꯀ ꯁꯤꯗ ꯃꯥꯝꯇꯣꯟ ꯂꯩꯔꯦ, ꯁꯤꯗ ꯃꯥꯝꯇꯣꯟ ꯀꯥꯞꯄꯣ ꯁꯤꯒ꯫ ꯃꯥꯝꯇꯣꯟ ꯁꯤꯒ ꯂꯩꯔꯦ꯫ ꯑꯗ ꯏꯆꯥꯅꯨꯄꯤ ꯑꯇꯣꯝꯕꯤ ꯂꯩꯔꯦ, ꯁꯦ ꯑꯩꯈꯣꯏ ꯀꯩꯅꯣ ꯂꯩꯔꯦ꯫ ꯏꯆꯥꯅꯨꯄꯤ ꯑꯇꯣꯝꯕꯤ ꯑꯝꯇ ꯌꯦꯡꯒꯦ꯫ ꯍꯥꯏꯕꯤꯌꯨ꯫ ꯑꯗꯣ ꯑꯩꯈꯣꯏ ꯁꯥꯟꯇꯣꯅꯥ ꯂꯩꯔꯦ, ꯁꯥꯟꯇꯣꯅꯥꯁꯦ꯫ ꯑꯝꯇꯪ ꯑꯣꯏꯅ ꯀꯥꯏꯅꯣ? ꯑꯝꯇꯪ ꯑꯣꯄꯦꯅꯤꯡ ꯑꯝꯇꯪ ꯍꯨꯛꯑꯣ꯫ ꯅꯪ ꯄꯨꯊꯣꯔꯛꯄ ꯄꯥꯝꯃꯦ꯫ ꯑꯝꯇꯪ ꯍꯨꯛꯅꯔꯁꯤ꯫ ꯁꯥꯟꯇꯣꯅꯥ, ꯑꯝꯇ ꯍꯨꯛꯑꯒ ꯑꯝꯇ ꯌꯦꯡꯉꯣ, ꯆꯥꯛꯈꯨꯝ ꯆꯥꯎꯅ ꯇꯧꯅ꯫ ꯃꯥꯝꯇꯣꯟ, ꯅꯪ ꯆꯥꯕ ꯁꯤꯗꯒꯤ꯫ ꯉꯥꯏꯈꯣ, ꯑꯇꯣꯞꯄ ꯈꯔ ꯄꯤꯔꯛꯑꯣ꯫ ꯑꯗꯨꯝ ꯆꯥꯁꯦ, ꯍꯣꯏ꯫ ꯊꯝꯃꯣ꯫ ꯉꯥꯔꯤ ꯊꯣꯡꯕ ꯌꯥꯎꯔꯦ꯫ ꯑꯩ ꯏꯟꯖꯥꯡ ꯂꯧꯔꯒꯦꯀꯣ, ꯉꯥꯔꯤ ꯆꯥꯗꯕꯗꯣ꯫ ꯑꯍꯥꯟꯕ ꯊꯣꯡꯕ ꯅꯨꯃꯤꯠꯀꯤ ꯅꯨꯡꯗꯥꯡ ꯌꯦꯔꯨꯝꯁꯦ ꯄꯤꯁ ꯑꯃ ꯆꯥꯎꯅꯦ꯫ ꯃꯍꯥꯎ ꯌꯦꯡꯒꯦ꯫ ꯌꯦꯡꯉꯨ꯫ ꯅꯪ ꯌꯦꯔꯨꯝꯁꯦ ꯄꯤꯁ ꯑꯃ ꯆꯥꯎ꯫ ꯌꯦꯔꯨꯝꯁꯦ ꯇꯦꯁ ꯇꯧ꯫ ꯅꯇꯩꯃꯗꯨꯁꯨ ꯈꯔ ꯀꯥꯞꯄꯤꯌꯨꯅꯦ꯫ ꯏꯇꯩꯃ, ꯅꯪꯒꯤ ꯑꯝꯇꯪ ꯐꯖꯅ ꯕ꯭ꯔꯤꯐꯤꯡ ꯑꯝꯇꯪ꯫ ꯐꯖꯅ ꯍꯥꯏꯕꯤꯌꯨ꯫ ꯃꯌꯥꯝ, ꯑꯩ ꯉꯁꯤꯁꯦ ꯕꯦꯡꯒ꯭ꯂꯣꯔꯗꯒꯤ ꯖꯥꯔꯤꯕꯣꯟꯗ ꯖꯨꯝꯗ ꯉꯁꯤ ꯊꯨꯡꯉꯕꯅꯦꯕꯀꯣ꯫ ꯉꯁꯤ ꯊꯨꯡꯉꯕꯒꯤ ꯅꯨꯡꯗꯥꯡꯅꯦꯕ꯫ ꯑꯗꯣ ꯑꯩꯈꯣꯏ ꯃꯥꯃꯣꯁꯨ ꯌꯥꯎꯔꯦ, ꯃꯥꯝꯇꯣꯟ ꯌꯥꯎꯔꯦ, ꯑꯩꯈꯣꯏ ꯃꯌꯥꯝ ꯆꯪꯉꯅꯦꯀꯣ꯫ ꯃꯌꯥꯝ ꯃꯊꯦꯜ ꯃꯌꯥꯝꯁꯦ ꯃꯥꯃꯣꯍꯣꯏꯗꯒꯤ ꯄꯣꯔꯛꯑꯦꯁꯦ, ꯉꯥꯔꯤ ꯊꯣꯡꯕ, ꯏꯔꯣꯝꯕ, ꯑꯗꯩꯗꯤ ꯀꯩꯅꯣ, ꯍꯋꯥꯏ ꯊꯣꯡꯕ꯫ ꯍꯋꯥꯏ ꯊꯣꯡꯕ꯫ ꯑꯗꯣ ꯃꯥꯝꯇꯣꯟ ꯍꯣꯏꯗꯒꯤ ꯕꯟꯙꯥ ꯀꯣꯕꯤ ꯚꯖꯥ, ꯑꯗꯩ ꯍꯋꯥꯏ ꯊꯣꯡꯕ, ꯑꯃꯦꯠꯄꯤ, ꯃꯌꯥꯝ ꯑꯃ ꯃꯊꯦꯜ ꯄꯣꯔꯛꯑꯦꯕꯀꯣ꯫ ꯑꯗꯣ ꯑꯩꯁꯨ ꯈꯔ ꯑꯖꯥꯡꯁꯤꯗ ꯌꯦꯔꯨꯝ ꯈꯔ ꯊꯣꯡꯉꯦꯕꯀꯣ꯫ ꯑꯗꯣ ꯃꯌꯥꯝ ꯉꯁꯤ ꯅꯨꯡꯗꯥꯡꯒꯤꯗꯤ ꯑꯍꯥꯟꯕ ꯊꯨꯡꯉꯕ ꯅꯨꯃꯤꯠꯅꯤꯅꯅꯦ, ꯁꯤ ꯑꯗꯨꯝ ꯆꯥꯔꯅꯤ꯫ ꯑꯗꯣ ꯍꯌꯦꯡꯗꯤ ꯍꯣꯂꯤꯅꯤꯅꯀꯣ꯫ ꯍꯌꯦꯡ ꯍꯌꯦꯡꯁꯦ ꯍꯣꯂꯤꯅꯤꯅ ꯃꯊꯪ ꯇꯥꯕꯗꯣ ꯃꯌꯥꯝ ꯚꯤꯗꯤꯑꯣ ꯃꯌꯥꯝ ꯃꯊꯪ ꯃꯊꯪ ꯍꯥꯞꯆꯔꯛꯀꯦ꯫ ꯑꯩꯈꯣꯏ ꯉꯁꯥꯏ ꯍꯜꯂꯛꯄꯒꯤ ꯂꯥꯒꯦꯖ ꯃꯌꯥꯝꯗꯣ ꯃꯅꯨꯡꯗ ꯂꯩꯔꯦ꯫ ꯕꯟꯖꯥꯅꯟꯗ ꯍꯥꯏꯗꯨꯁꯨ ꯄꯣꯠ ꯆꯩ ꯈꯔ ꯂꯩꯔꯦ ꯁꯤꯗ꯫ ꯑꯩꯈꯣꯏ ꯊꯨꯡꯉꯕꯒꯤ ꯐꯃꯨꯡꯐꯥꯎꯗ ꯍꯧꯖꯤꯛꯐꯥꯎ ꯁꯦꯝꯗ꯭ꯔꯤ꯫ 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 ꯃꯌꯥꯝ ꯌꯨꯝ ꯍꯥꯏꯗꯤ ꯌꯨꯝꯅꯤ꯫ ꯌꯨꯝ ꯍꯥꯏꯗꯤ ꯌꯨꯝ ꯅꯨꯡꯉꯥꯏꯕꯅꯤ꯫ ꯌꯦꯡꯉꯣ, ꯆꯍꯤ ꯃꯇꯨꯡꯗ ꯂꯥꯛꯄꯅꯤꯗ꯫ ꯃꯥꯅꯤ, ꯃꯥꯅꯤ꯫ ꯐꯔꯦ, ꯐꯔꯦ꯫ ꯐꯔꯦ, ꯐꯔꯦ꯫ ꯃꯌꯥꯝꯁꯨ ꯑꯩꯈꯣꯏꯁꯨ ꯆꯥꯛ ꯆꯥꯃꯤꯟꯅꯔꯁꯤ꯫ ꯆꯥꯈꯤꯒꯦ, ꯃꯊꯪꯒꯤ꯫ ꯑꯗꯣ ꯑꯩꯁꯨ ꯍꯧꯖꯤꯛ ꯑꯝꯇꯪ ꯃꯍꯥꯎ ꯑꯝꯇꯪ ꯌꯦꯡꯖꯈꯤꯒꯦ꯫ ꯌꯦꯔꯨꯝ ꯑꯃ꯫ ꯌꯦꯔꯨꯝ ꯑꯃ꯫ ꯌꯦꯔꯨꯝ ꯑꯃ꯫ ꯇꯪꯈꯥꯏ ꯑꯃ꯫ ꯑꯩꯈꯣꯏ ꯀꯥꯕꯨꯒꯤ ꯌꯦꯔꯨꯝ ꯑꯃ꯫ ꯑꯩꯈꯣꯏ ꯄꯨꯟꯅ ꯆꯥꯃꯤꯟꯅꯔꯤ ꯉꯁꯤꯗꯤ꯫ ꯊꯨꯡꯉꯕꯒꯤ ꯅꯨꯡꯗꯥꯡꯅꯤ꯫ ꯂꯣꯏꯔꯣ꯫ ꯃꯅꯤꯡꯑꯣꯛꯁꯦ ꯈ꯭ꯋꯥꯏꯗꯒꯤ ꯑꯩꯒꯤ ꯄꯨꯈꯝꯗꯅ ꯍꯦꯜꯂꯤ꯫ ꯑꯩꯉꯣꯟꯗ ꯈꯤꯇꯪ ꯄꯤꯔꯛꯑꯣ꯫ ꯑꯩ ꯃꯌꯥꯝ ꯑꯝꯇꯪ ꯌꯦꯟꯖꯒꯦ꯫ ꯃꯌꯥꯝ ꯃꯊꯣꯟ ꯂꯧ ꯌꯥꯅꯤ, ꯑꯀꯥꯏꯕ ꯀꯩꯝ ꯂꯩꯇꯦ꯫ ꯅꯇꯩꯃꯁꯦ ꯅꯪ ꯀꯌꯥ ꯃꯇꯨꯡꯗ ꯅꯪ ꯂꯥꯛꯏ ꯃꯇꯨꯡꯗ ꯑꯣꯏꯗꯣꯏꯅꯣ ꯍꯥꯏꯔꯣ? ꯅꯇꯩꯃꯁꯦ ꯍꯥꯏꯐꯦꯠ ꯀꯨꯏꯔꯦ, ꯉꯁꯤ ꯆꯍꯤ 1 ꯍꯦꯜꯂꯦ꯫ ꯆꯍꯤ 1 ꯍꯦꯜꯂꯦ꯫ ꯆꯍꯤ 1 ꯍꯦꯜꯂꯦ꯫ ꯆꯍꯤ ꯃꯇꯨꯡꯗ ꯑꯩꯁꯦ ꯃꯅꯥꯛ ꯆꯥꯔꯤ꯫ ꯑꯗꯣ ꯑꯃꯨꯛ ꯌꯥꯝꯕꯨꯗꯤ ꯀꯨꯏꯔꯣꯏ꯫ ꯃꯥꯃꯣ ꯅꯪ ꯍꯞꯇꯥ ꯑꯃꯨꯛꯇꯅꯤ꯫ ꯂꯣꯛꯇꯥꯛ ꯏꯔꯣꯝꯕꯁꯦ ꯈꯨꯍꯥꯎ ꯑꯃꯅꯤꯀꯣ꯫ ꯆꯍꯤ ꯂꯣꯛꯇꯥꯛ ꯍꯥꯎꯕꯅꯤ꯫ ꯃꯣꯏ ꯌꯥꯝ ꯅꯨꯡꯉꯥꯏꯔꯦ ꯍꯥꯏꯕꯨ ꯃꯊꯪꯗꯤ ꯀꯩꯒꯨꯝꯕ ꯑꯩꯈꯣꯏꯅ ꯕꯦꯡꯒ꯭ꯂꯣꯔꯗ ꯆꯠꯄ ꯂꯥꯛꯑꯗꯤ ꯑꯩꯈꯣꯏꯗ ꯊꯨꯡꯉꯅꯤ꯫ ꯖꯍꯥꯖ ꯆꯠꯂꯁꯨ꯫ ꯌꯨꯝ ꯑꯃ ꯂꯩꯔꯦꯗꯅ꯫ ꯌꯨꯝ ꯑꯃꯒ ꯂꯩꯔꯦ ꯕꯦꯡꯒ꯭ꯂꯣꯔꯗ꯫ ꯑꯗ ꯑꯩꯈꯣꯏ ꯆꯠꯂ ꯖꯍꯥꯖ ꯂꯥꯛꯄ ꯃꯇꯝꯗ꯫ ꯖꯍꯥꯖ ꯂꯥꯛꯄ ꯑꯍꯥꯎ ꯑꯊꯨꯝꯗꯣ ꯆꯥꯔꯅꯤ꯫ ꯑꯔꯩꯕ ꯑꯉꯝꯕ ꯑꯩꯈꯣꯏ ꯄꯨꯟꯅ ꯇꯧꯔꯒ ꯆꯥꯃꯤꯟꯅꯅꯤ ꯍꯥꯏꯕ꯫ ꯌꯦꯔꯨꯝ ꯊꯣꯡꯕ ꯈꯪꯗꯦ꯫ ꯉꯥꯔꯤ ꯊꯣꯡꯕ ꯈꯪꯗꯦ꯫ ꯏꯔꯣꯝꯕ ꯈꯪꯗꯦ꯫ ꯇꯨꯅꯤꯡꯈꯣꯛ ꯈꯪꯗꯦ꯫ ꯃꯌꯥꯝꯗ ꯏꯔꯣꯝꯕ ꯈꯪꯗꯦ꯫ ꯃꯌꯥꯝꯗ ꯍꯟꯅ ꯍꯥꯏꯖꯒꯦꯀꯣ꯫ ꯈꯪꯗꯦ꯫ ꯑꯇꯣꯞꯄ ꯀꯅꯥꯝꯗ ꯂꯥꯏꯛ ꯇꯧꯒꯗꯧ ꯇꯧꯔꯣꯏꯗꯧ ꯑꯩꯒꯤ ꯃꯥꯃꯒꯤꯗꯃꯛꯇ ꯑꯝꯇꯪ ꯃꯌꯥꯝ ꯂꯥꯏꯛ ꯑꯦꯟ ꯁꯤꯌꯥꯔ꯫ ꯑꯗꯨ ꯃꯥꯃ ꯄꯨꯄꯨꯗ, ꯂꯣꯏꯅꯅ ꯀꯃꯦꯟꯠꯀ꯫ ꯂꯩ, ꯂꯩ꯫ ꯉꯥꯔꯤ ꯊꯣꯡꯕ ꯆꯥꯔꯤ꯫ ꯄꯨꯄꯨꯁꯦ ꯌꯥꯝ ꯅꯨꯡꯁꯤꯕ ꯄꯨꯄꯨꯅꯦ ꯍꯥꯏꯕ, ꯑꯗꯨꯅ ꯃꯥꯏꯗꯃꯛꯇ ꯂꯥꯏꯛ ꯇꯧꯕꯤꯔꯣ꯫ ꯌꯥꯝ ꯅꯨꯡꯁꯤꯕ ꯄꯨꯄꯨ꯫ ꯍꯟꯗꯛꯀꯤ ꯚꯤꯗꯤꯑꯣꯁꯤꯗꯤ ꯏꯗꯤꯠ ꯇꯧꯗꯕꯤ꯫ ꯏꯗꯤꯠ ꯇꯧꯗꯕꯤ, ꯗꯥꯏꯔꯦꯛ ꯊꯥꯒꯠꯄ꯫ ꯑꯟꯐꯤꯜꯇꯔ꯫ ꯑꯦꯛꯗꯝ, it should be real. ꯄꯨꯔꯥ ꯂꯥꯏꯚꯀꯤ ꯃꯑꯣꯡꯗꯅꯦ ꯊꯥꯗꯣꯛꯅ ꯄꯨꯔꯥ ꯑꯣꯄꯦꯟꯗ ꯊꯥꯡꯒꯠꯇ꯭ꯔꯣꯕ ꯑꯗꯨꯝ꯫ ꯐꯥꯒꯤ ꯅꯠꯇꯦ, ꯐꯖꯅ ꯍꯥꯎꯋꯦꯕꯣ꯫ ꯅꯪ ꯆꯥꯎꯕ ꯁꯔꯥ? ꯍꯣꯏ꯫